ꯀꯣꯕ꯭ꯔꯥꯒꯤ ꯀꯝꯄꯦꯅꯤ ꯑꯍꯨꯝ ꯃꯅꯤꯄꯨꯔꯗ ꯊꯨꯡꯂꯔꯦ꯫ ꯅꯨꯃꯤꯠ 45ꯅꯤꯒꯤ PI training ꯍꯧꯈ꯭ꯔꯦ꯫ ꯖꯨꯟ ꯊꯥ ꯑꯁꯤꯗ ꯕꯇꯥꯂꯤꯌꯟ ꯑꯅꯤ ꯊꯝꯕ ꯌꯥꯅꯕ ꯊꯕꯛ ꯄꯥꯏꯈꯠꯀꯗꯧꯔꯦ꯫ ꯃꯅꯤꯄꯨꯔꯗ ꯂꯩꯔꯤꯕ ꯂꯥꯜꯍꯧꯕꯒꯤ ꯏꯔꯥꯡ ꯂꯣꯏꯁꯤꯜꯍꯟꯅꯕꯒꯤ ꯄꯥꯟꯗꯝꯗ CRPFꯀꯤ Cobra, Commando Battalion for Resolute Action, battalion ꯑꯅꯤ ꯊꯝꯅꯅꯕ ꯁꯦꯟꯇ꯭ꯔꯦꯜ ꯒꯚꯔꯟꯃꯦꯟꯠꯅ ꯂꯧꯈꯤꯕ ꯋꯥꯔꯦꯞ ꯃꯇꯨꯡ ꯏꯟꯅ ꯑꯍꯥꯟꯕꯒꯤ ꯑꯣꯏꯅ ꯀꯝꯄꯦꯅꯤ ꯑꯍꯨꯝ ꯅꯨꯃꯤꯠ ꯈꯔꯅꯤꯒꯤ ꯃꯃꯥꯡꯗ ꯊꯨꯡꯂꯔꯦ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯀꯝꯄꯦꯅꯤ ꯑꯍꯨꯝ ꯑꯗꯨ ꯄ꯭ꯔꯤ ꯏꯟꯗꯛꯁꯟ ꯇ꯭ꯔꯦꯅꯤꯡ ꯇꯧꯗꯕ ꯌꯥꯗꯕꯒꯤ ꯍꯧꯖꯤꯛ ꯍꯧꯖꯤꯛ ꯅꯨꯃꯤꯠ 45ꯅꯤꯒꯤ ꯑꯣꯏꯕ ꯇ꯭ꯔꯦꯅꯤꯡ ꯑꯃ ꯃꯅꯤꯄꯨꯔꯗ ꯍꯧꯈ꯭ꯔꯦ꯫ ꯍꯥꯏꯔꯤꯕ ꯅꯨꯃꯤꯠ 45ꯅꯤꯒꯤ ꯇ꯭ꯔꯦꯅꯤꯡ ꯀꯣꯔꯁ ꯑꯁꯤꯗ ꯆꯤꯡꯒꯤ ꯑꯁꯨꯞꯄ ꯎꯃꯪꯁꯤꯡꯗ ꯀꯝꯗꯧꯅ ꯑꯣꯄꯔꯦꯁꯟ ꯇꯧꯒꯗꯒꯦ, ꯀꯝꯗꯧꯅ ꯑꯦꯝꯕꯨꯁ ꯇꯧꯒꯗꯒꯦ ꯍꯥꯏꯕ ꯅꯤꯡꯊꯤꯅ ꯇꯝꯕꯒ ꯂꯣꯏꯅꯅ ꯑꯩꯈꯣꯏꯒꯤ ꯇꯉꯥꯏ ꯐꯗꯕ ꯄꯣꯠꯂꯝꯁꯤꯡ ꯑꯊꯨꯕ ꯃꯇꯝꯗ ꯀꯔꯝꯅ ꯃꯈꯣꯏꯗ ꯌꯧꯍꯟꯕ ꯌꯥꯒꯗꯒꯦ ꯍꯥꯏꯕꯒꯤ ꯊꯧꯔꯥꯡꯁꯤꯡ ꯑꯗꯨꯁꯨ ꯇ꯭ꯔꯦꯅꯤꯡ ꯑꯣꯏꯅ ꯌꯥꯎꯔꯤ꯫ ꯀꯣꯕ꯭ꯔꯥꯒꯤ ꯕꯇꯥꯂꯤꯌꯟ ꯑꯃꯗ ꯌꯥꯝꯗ꯭ꯔꯕꯗ ꯀꯝꯄꯦꯅꯤ ꯇꯔꯦꯠ ꯂꯩꯒꯅꯤ꯫ ꯍꯥꯏꯔꯤꯕ ꯀꯝꯄꯦꯅꯤꯁꯤꯡ ꯑꯁꯤꯒꯤ ꯃꯅꯨꯡꯗ Administrative Company, Support Company, SC ꯌꯥꯎꯒꯅꯤ꯫ ꯕꯇꯥꯂꯤꯌꯟ ꯑꯃ ꯆꯂꯥꯏꯅꯕ ꯍꯣꯠꯅꯕꯗ ꯌꯥꯝꯅ ꯃꯔꯨ ꯑꯣꯏ, ꯃꯔꯝꯗꯤ ꯄꯥꯔꯁꯅꯦꯜ ꯃꯌꯥꯝ ꯑꯃꯅ ꯑꯣꯄꯔꯦꯁꯟ ꯆꯠꯈ꯭ꯔꯤꯉꯩꯗ ꯇꯉꯥꯏ ꯐꯗꯕ ꯈꯨꯠꯁꯨ ꯈꯨꯠꯂꯥꯏꯁꯤꯡ ꯃꯊꯧ ꯇꯥꯔꯛꯄꯗ SC company ꯑꯁꯤꯅ ꯑꯣꯛꯖꯤꯂꯔꯤ ꯐꯣꯔꯁ ꯑꯣꯏꯅ ꯆꯪꯒꯗꯧꯔꯤ꯫ ꯀꯝꯄꯦꯅꯤ ꯑꯃꯗ ꯌꯥꯝꯗ꯭ꯔꯕꯗ ꯄꯥꯔꯁꯅꯦꯜ 100ꯔꯣꯝ ꯂꯩꯒꯅꯤ꯫ ꯍꯧꯖꯤꯛꯀꯤ ꯑꯣꯏꯅꯗꯤ ꯀꯣꯕ꯭ꯔꯥꯒꯤ ꯀꯃꯥꯟꯗꯣꯁꯤꯡ ꯑꯁꯤ ꯇꯝꯄꯥꯛꯇ ꯑꯣꯄꯔꯦꯠ ꯇꯧꯕꯒꯤ ꯋꯥꯐꯝ ꯂꯩꯇ꯭ꯔꯦ꯫ ꯃꯈꯣꯏ ꯑꯌꯥꯝꯕ ꯆꯤꯡꯒꯤ ꯃꯅꯨꯡ ꯍꯟꯖꯤꯟꯕ ꯃꯐꯝꯁꯤꯡꯗ ꯊꯝꯒꯗꯧꯔꯤ꯫ ꯃꯔꯨꯑꯣꯏꯅ ꯍꯧꯖꯤꯛ ꯍꯧꯖꯤꯛ ꯁ꯭ꯇꯦꯠ ꯑꯁꯤꯗ ꯊꯣꯛꯂꯤꯕ ꯀꯥꯡꯂꯨꯞꯀꯤ ꯏꯔꯥꯡ ꯑꯁꯤꯗ ꯈꯨꯠꯂꯥꯏ ꯄꯥꯏꯕ ꯀꯥꯡꯕꯨ ꯃꯌꯥꯝ ꯑꯃ ꯌꯥꯎꯁꯤꯜꯂꯛꯂꯤꯕꯁꯤ ꯃꯈꯣꯏꯕꯨ ꯂꯥꯛꯁꯤꯟꯕꯗ ꯀꯣꯕ꯭ꯔꯥꯒꯤ ꯇꯤꯝꯁꯤꯡ ꯑꯁꯤ ꯁꯤꯖꯤꯟꯅꯒꯅꯤ ꯍꯥꯏꯅ ꯄꯥꯎ ꯑꯁꯤꯅ ꯃꯈꯥ ꯇꯥꯔꯤ꯫ ꯄ꯭ꯔꯤ ꯏꯟꯗꯛꯁꯟ ꯇ꯭ꯔꯦꯅꯤꯡ ꯑꯁꯤꯗ ꯃꯅꯤꯄꯨꯔꯒꯤ ꯂꯝꯃꯤꯠ ꯇꯨꯃꯤꯠ ꯅꯤꯡꯊꯤꯅ ꯈꯪꯍꯟꯅꯅꯕ ꯍꯣꯠꯅꯕ, ꯂꯥꯜꯍꯧꯕꯁꯤꯡꯅ ꯆꯠꯊꯣꯛ ꯆꯠꯁꯤꯟ ꯇꯧꯔꯤꯕ ꯃꯐꯝꯁꯤꯡ ꯇꯥꯛꯄꯤ ꯇꯝꯕꯤꯕ, ꯃꯈꯣꯏꯒꯤ ꯇ꯭ꯔꯦꯅꯤꯡ ꯀꯦꯝꯞꯁꯤꯡ ꯇꯥꯛꯄꯤꯕꯒ ꯂꯣꯏꯅꯅ ꯍꯥꯟꯅ ꯃꯥꯡꯖꯧꯅꯅ ꯂꯩꯔꯕ ꯀꯦꯝꯞꯁꯤꯡ ꯑꯗꯨꯒꯤ ꯚꯤꯗꯤꯑꯣ ꯐꯨꯇꯦꯖꯁꯤꯡ ꯀꯥꯞꯊꯣꯛꯄꯒ ꯂꯣꯏꯅꯅ ꯆꯤꯡꯒꯤ ꯖꯪꯒꯜꯁꯤꯡꯗꯁꯨ ꯀꯝꯗꯧꯅ ꯑꯣꯄꯔꯦꯁꯟ ꯆꯪꯒꯗꯒꯦ ꯍꯥꯏꯕ ꯅꯨꯃꯤꯠ 45ꯅꯤ ꯑꯁꯤꯗ ꯈꯪꯅꯅꯕ ꯇꯥꯛꯄꯤ ꯇꯝꯕꯤꯕꯒ ꯂꯣꯏꯅꯅ ꯃꯁꯥ ꯃꯁꯥꯃꯛꯁꯨ ꯍꯛꯊꯦꯡꯅꯅ ꯆꯤꯡꯒꯤ ꯖꯪꯒꯜꯁꯤꯡꯗ ꯄꯨꯔꯒ ꯄ꯭ꯔꯦꯛꯇꯤꯀꯦꯜ ꯑꯣꯏꯅ ꯊꯕꯛ ꯇꯧꯍꯟꯒꯅꯤ ꯍꯥꯏꯅ ꯄꯥꯎ ꯑꯁꯤꯅ ꯃꯈꯥ ꯇꯥꯅ ꯍꯥꯏꯔꯤ꯫ ꯀꯨꯀꯤ ꯏꯟꯄꯤ ꯃꯅꯤꯄꯨꯔꯅ SIR ꯄꯥꯡꯊꯣꯛꯄ ꯌꯥꯅꯤꯡꯗꯕ ꯐꯣꯡꯗꯣꯛꯈ꯭ꯔꯦ꯫ ꯂꯣꯏꯕꯣꯜ ꯑꯦꯇꯦꯛꯀꯤ ꯑꯆꯨꯝꯕ ꯋꯥꯌꯦꯜ ꯐꯪꯅꯅꯕ ꯇꯛꯁꯤꯜꯂꯛꯂꯦ꯫ ꯃꯅꯤꯄꯨꯔꯗ ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯅ ꯃꯔꯝ ꯑꯣꯏꯔꯒ ꯃꯤꯑꯣꯏ ꯂꯤꯁꯤꯡ ꯀꯌꯥ ꯃꯔꯨꯝ ꯂꯥꯟꯖꯦꯟꯅꯗꯨꯅ ꯂꯩꯔꯤꯕꯅ ꯏꯂꯦꯛꯇꯣꯔꯦꯜ ꯔꯣꯜꯒꯤ ꯁ꯭ꯄꯦꯁꯤꯑꯦꯜ ꯏꯟꯇꯦꯟꯁꯤꯚ ꯔꯤꯚꯤꯖꯟ, SIR ꯄꯥꯡꯊꯣꯛꯄ ꯌꯥꯅꯤꯡꯗꯦ ꯍꯥꯏꯅ ꯀꯨꯀꯤ ꯏꯟꯄꯤ ꯃꯅꯤꯄꯨꯔꯅ ꯐꯣꯡꯗꯣꯔꯛꯂꯦ꯫ ꯂꯨꯞ ꯑꯁꯤꯅ ꯊꯥꯗꯣꯔꯛꯄ ꯆꯦꯔꯣꯜ ꯑꯃꯅ ꯍꯥꯏ, ꯏꯂꯦꯛꯁꯟ ꯀꯃꯤꯁꯟꯅ ꯄꯥꯏꯈꯠꯂꯛꯂꯤꯕ SIRꯒꯤ ꯊꯧꯔꯥꯡ ꯑꯁꯤꯗ ꯂꯥꯟꯖꯦꯟꯅꯗꯨꯅ ꯂꯩꯔꯤꯕ ꯃꯤꯑꯣꯏ ꯈꯨꯗꯤꯡꯃꯛ ꯑꯃꯠꯇ ꯆꯤꯠꯊꯗꯅ ꯌꯥꯎꯍꯟꯅꯅꯕ ꯍꯣꯠꯅꯐꯝ ꯊꯣꯛꯏ꯫ ꯍꯧꯖꯤꯛ ꯍꯧꯖꯤꯛ ꯃꯅꯤꯄꯨꯔꯗ SIRꯒꯤ ꯊꯕꯛ ꯄꯥꯏꯈꯠꯄ ꯍꯧꯈꯤꯕꯒ ꯂꯣꯏꯅꯅ ꯕꯨꯊ ꯂꯦꯚꯦꯜ ꯑꯣꯐꯤꯁꯥꯔꯁꯤꯡ ꯌꯨꯝ ꯌꯨꯝ ꯆꯪꯗꯨꯅ ꯏꯂꯦꯛꯇꯣꯔꯦꯜ ꯔꯣꯜꯒꯤ ꯔꯤꯚꯤꯖꯟ ꯇꯧꯅꯕ ꯀꯟꯅ ꯍꯣꯠꯅꯔꯤ꯫ ꯖꯨꯂꯥꯏ 5ꯗ ꯗ꯭ꯔꯥꯐ ꯏꯂꯦꯛꯇꯣꯔꯦꯜ ꯔꯣꯜ ꯐꯣꯡꯕꯒ ꯂꯣꯏꯅꯅ ꯀ꯭ꯂꯦꯝ ꯑꯃꯗꯤ ꯑꯣꯕꯖꯦꯛꯁꯟꯒꯤ ꯊꯕꯛ ꯊꯧꯔꯝꯁꯤꯡ ꯂꯣꯏꯔꯒ ꯁꯦꯞꯇꯦꯝꯕꯔ 6ꯇ ꯐꯥꯏꯅꯦꯜ ꯂꯤꯁ ꯐꯣꯡꯅꯕ ꯊꯧꯔꯥꯡ ꯇꯧꯔꯤ꯫ ꯀꯨꯀꯤ ꯏꯟꯄꯤ ꯃꯅꯤꯄꯨꯔꯒꯤ ꯁ꯭ꯇꯦꯠꯃꯦꯟ ꯑꯗꯨꯅ ꯍꯥꯏ, ꯁ꯭ꯇꯦꯠ ꯑꯁꯤꯗ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯔꯒ ꯑꯆꯨꯝꯕ ꯃꯑꯣꯡꯗ SIR ꯄꯥꯡꯊꯣꯛꯄ ꯉꯝꯒꯅꯤ ꯍꯥꯏꯕꯒꯤ ꯊꯥꯖꯕ ꯂꯩꯇꯦ꯫ ꯃꯌꯨꯝ ꯃꯀꯩ ꯊꯥꯗꯣꯛꯂꯒ ꯂꯥꯟꯖꯦꯟꯅꯗꯨꯅ ꯂꯩꯔꯤꯕ ꯀꯨꯀꯤ-ꯖꯣ ꯐꯨꯔꯨꯞꯀꯤ ꯃꯤꯑꯣꯏ 59,000 ꯂꯣꯝ ꯑꯁꯤ SIRꯒꯤ ꯊꯧꯔꯥꯡ ꯑꯁꯤꯗ ꯌꯥꯎꯍꯟꯅꯅꯕ ꯂꯩꯉꯥꯛꯅ ꯃꯇꯤꯛ ꯆꯥꯕ ꯊꯧꯔꯥꯡ ꯍꯥꯟꯅ ꯂꯧꯈꯠꯐꯝ ꯊꯣꯛꯏ꯫ ꯁ꯭ꯇꯦꯠ ꯂꯩꯉꯥꯛ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯁꯤꯡꯅ IDPꯁꯤꯡꯒꯤ ꯈꯜꯂꯒ ꯑꯈꯟꯅꯕ ꯊꯧꯔꯥꯡ ꯂꯧꯈꯠꯀꯗꯕꯅꯤ ꯍꯥꯏꯔꯤ꯫ ꯑꯃꯔꯣꯝꯗ, ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯅ ꯊꯥꯗꯣꯔꯛꯄ ꯆꯦꯔꯣꯜ ꯑꯃꯅ ꯍꯥꯏ, ꯀꯥꯡꯄꯣꯛꯄꯤ ꯗꯤꯁꯇ꯭ꯔꯤꯛꯀꯤ ꯂꯣꯏꯕꯣꯜ ꯚꯤꯂꯦꯖꯇ ꯑꯦꯇꯦꯛ ꯆꯠꯊꯔꯛꯈꯤꯕꯒꯤ ꯃꯇꯥꯡꯗ ꯂꯩꯉꯥꯛꯅ ꯄꯨꯡ 24ꯒꯤ ꯃꯅꯨꯡꯗ ꯑꯆꯨꯝꯕ ꯋꯥꯌꯦꯜ ꯐꯪꯍꯟꯗ꯭ꯔꯕꯗꯤ ꯀꯨꯀꯤ-ꯖꯣ ꯚꯤꯂꯦꯖ ꯚꯣꯂꯨꯟꯇꯤꯌꯔꯁꯤꯡꯅ ꯏꯁꯥꯒꯤ ꯂꯝ ꯑꯃꯁꯨꯡ ꯃꯤꯌꯥꯝ ꯉꯥꯛ ꯁꯦꯟꯅꯕ ꯊꯧꯔꯥꯡ ꯂꯧꯈꯠꯂꯒꯅꯤ꯫ NSCN-IM ꯑꯃꯗꯤ ZUF ꯀꯥꯝꯁꯣꯝꯒꯤ ꯈꯨꯠꯂꯥꯏ ꯄꯥꯏꯕꯁꯤꯡꯅ ꯂꯣꯏꯕꯣꯜ ꯈꯨꯡꯒꯪꯒꯤ ꯌꯨꯝ ꯀꯌꯥꯃꯔꯨꯝ ꯃꯩ ꯊꯥꯈꯤꯕꯒ ꯂꯣꯏꯅꯅ ꯃꯤꯆꯝ ꯑꯍꯨꯝ ꯍꯥꯠꯈꯤꯕꯒꯤ ꯊꯧꯑꯣꯡ ꯑꯗꯨ ꯀꯨꯝꯖꯥ 1990ꯗ ꯊꯣꯛꯈꯤꯕ ꯀꯨꯀꯤ ꯑꯃꯁꯨꯡ ꯅꯥꯒꯥꯒꯤ ꯍꯥꯠꯅ ꯁꯨꯅꯕꯒꯤ ꯊꯧꯗꯣꯛ ꯑꯗꯨꯒ ꯃꯥꯟꯅꯕ ꯑꯃ ꯑꯃꯨꯛ ꯍꯟꯅ ꯊꯣꯛꯍꯟꯅꯅꯕ ꯑꯇꯝꯅꯅ ꯁꯤꯜꯂꯛꯄꯅꯤ ꯂꯧꯏ꯫ ꯃꯔꯥꯜ ꯂꯩꯖꯗꯕ ꯀꯨꯀꯤ-ꯖꯣꯒꯤ ꯃꯤꯑꯣꯏ ꯀꯌꯥ ꯅꯥꯒꯥ ꯈꯨꯠꯂꯥꯏ ꯄꯥꯏꯕꯁꯤꯡꯅ ꯐꯥꯖꯤꯟꯗꯨꯅ ꯊꯝꯂꯤꯕꯁꯤ ꯑꯁꯣꯏ ꯑꯉꯥꯝ ꯌꯥꯎꯗꯅ ꯊꯥꯗꯣꯛꯍꯟꯅꯅꯕ ꯃꯥꯏꯀꯩ ꯀꯌꯥꯗꯒꯤ ꯑꯥꯄꯤꯜ ꯇꯧꯔꯛꯂꯕꯁꯨ ꯍꯧꯖꯤꯛ ꯐꯥꯎꯕ ꯊꯥꯗꯣꯔꯛꯇ꯭ꯔꯤ꯫ ꯇꯥꯡꯈꯨꯜ ꯀꯇꯝꯅꯥꯎ ꯂꯣꯡꯅ ꯎꯈ꯭ꯔꯨꯜꯗꯒꯤ ꯀꯣꯟꯁꯥꯈꯨꯜ ꯐꯥꯎꯕ ꯃꯣꯇꯣꯔ ꯀꯥꯔ ꯔꯦꯂꯤ ꯑꯃ ꯆꯠꯈꯤꯕꯗꯨꯅ ꯂꯣꯏꯕꯣꯜꯒꯤ ꯊꯧꯗꯣꯛ ꯑꯗꯨ ꯃꯥꯡꯖꯧꯅꯅ ꯊꯧꯔꯥꯡ ꯇꯧꯔꯒ ꯆꯠꯊꯔꯛꯈꯤꯕꯅꯤ ꯍꯥꯏꯕ ꯃꯌꯦꯛ ꯁꯦꯡꯅ ꯇꯥꯛꯂꯦ ꯍꯥꯏꯔꯦ꯫